ꯃꯊꯛ ꯊꯣꯡꯕꯁꯤꯡꯁꯤꯅ ꯐꯔꯒ ꯃꯈꯥ ꯊꯥꯕꯁꯦ ꯒ꯭ꯌꯥꯟ ꯂꯥꯛꯀꯗꯣꯏꯅꯦꯕ꯫ ꯃꯊꯛ ꯊꯣꯡꯕꯅ ꯆꯠꯄ ꯅꯤꯇꯤ ꯅꯤꯌꯣꯝꯗꯣ ꯃꯈꯥ ꯊꯥꯕ ꯃꯅꯥꯎꯁꯤꯡꯁꯤꯅ ꯃꯇꯧ ꯇꯝꯃꯛꯀꯗꯣꯏꯅꯤ꯫ ꯑꯗꯨꯅ ꯃꯊꯛ ꯊꯣꯡꯕꯁꯤꯡꯁꯦ ꯐꯕ ꯑꯃ ꯆꯪꯉꯦꯕ, ꯒ꯭ꯌꯥꯟ ꯇꯥꯕ ꯑꯃ꯫ ꯃꯆꯤꯟ ꯃꯅꯥꯎꯗꯁꯨ ꯉꯥꯏꯔꯦ, ꯃꯌꯥꯝꯕ ꯑꯍꯟ, ꯑꯗꯒꯤ ꯃꯣꯏꯒꯤ ꯑꯍꯟ ꯑꯣꯏꯕꯁꯤꯡꯁꯦ ꯒ꯭ꯌꯥꯟ ꯇꯥꯕ, ꯆꯤꯈꯣꯟ ꯅꯥꯎꯈꯣꯟꯕ ꯍꯥꯏꯕꯗꯣ, ꯑꯍꯟꯁꯤꯡꯁꯤꯅ ꯐꯔꯤꯈꯩ ꯃꯈꯥ ꯊꯥꯕꯁꯤꯡꯁꯦ ꯂꯣꯏꯅꯃꯛ ꯄꯨꯟꯁꯤꯟꯅꯔꯒ ꯍꯣꯏꯖꯤꯜꯂꯒ ꯅꯨꯡꯁꯤꯅ ꯂꯩꯃꯤꯟꯅꯕ, ꯐꯖꯕ, ꯃꯌꯥꯝꯅ ꯀꯜꯂꯛꯅꯕ ꯃꯆꯤꯟ ꯃꯅꯥꯎ ꯍꯥꯏꯕꯗꯣ ꯑꯣꯏꯌꯦꯕ꯫ ꯅꯠꯇ꯭ꯔꯒꯗꯤ ꯅꯨꯡꯁꯤꯅꯗꯕ ꯃꯄꯥꯟ ꯊꯣꯛꯀꯗꯣꯏꯅꯤ, ꯌꯦꯡꯁꯤꯟꯅꯔꯛꯀꯗꯣꯏꯅꯤꯀꯣ꯫ ꯑꯐꯕ ꯍꯥꯏꯕꯗꯣ ꯑꯝꯇ ꯑꯣꯏꯗꯦꯕ꯫ ꯅꯍꯥꯟꯋꯥꯏ ꯂꯥꯏꯔꯤꯛ ꯇꯥꯕ ꯆꯠꯄꯗ ꯑꯩꯈꯣꯏꯒꯤ ꯅꯤꯡꯗꯦꯝ ꯄꯨꯈ꯭ꯔꯤ ꯃꯄꯥꯟꯗꯒꯤ ꯑꯩꯒꯥ ꯑꯃ ꯂꯩꯔꯝꯃꯤ, ꯑꯩꯒꯥꯅꯟꯗꯅ꯫ ꯂꯩꯈꯤꯗ꯭ꯔꯦꯀꯣ, ꯀꯨꯏꯔꯦ ꯂꯩꯈꯤꯗꯕ꯫ ꯑꯩꯒꯥꯅ ꯌꯥꯝ ꯐꯖꯕ ꯋꯥ ꯑꯃ ꯍꯥꯏꯔꯝꯃꯤ, ꯍꯧꯖꯤꯛꯐꯥꯎ ꯀꯥꯎꯗ꯭ꯔꯤꯌꯦ꯫ ꯑꯍꯟ ꯍꯥꯏꯕꯁꯦ ꯃꯥꯅ ꯑꯣꯏꯒꯗꯕ ꯃꯒꯨꯟꯁꯦ, ꯍꯥꯏꯕꯗꯤ ꯑꯩꯈꯣꯏꯒꯤ ꯂꯨꯞ ꯑꯃ ꯂꯩꯔꯦꯅ ꯈꯜꯂꯁꯤ, ꯂꯨꯞꯀꯤꯁꯨ ꯂꯨꯆꯤꯡꯕ ꯑꯃ ꯂꯩꯗꯣꯏ ꯅꯠꯇ꯭ꯔꯥ? ꯑꯗꯨꯃꯥꯏꯅ ꯇꯧꯗꯅ ꯅꯣꯏ ꯁꯥꯇ꯭ꯔ ꯃꯌꯥꯝꯒꯤꯁꯨ ꯃꯀꯣꯛ ꯊꯣꯡꯕ ꯂꯤꯗꯔ, ꯂꯤꯗꯔ ꯍꯥꯏꯕꯁꯦ ꯃꯥꯒꯤ ꯃꯒꯨꯟꯁꯦ ꯀꯌꯥꯝ ꯂꯨꯒꯦ ꯍꯥꯏꯕꯗ, ꯀꯔꯤꯒ ꯄ꯭ꯔꯃꯥꯟ ꯇꯧꯔꯝꯒꯦ ꯍꯥꯏꯕꯗ, ꯑꯩꯈꯣꯏꯅ ꯔꯥꯃꯥꯌꯣꯟ ꯑꯅ ꯈꯪꯉꯤꯀꯣ, ꯂꯣꯏ ꯔꯥꯃꯥꯌꯣꯟ ꯈꯪꯉꯤꯀꯣ꯫ ꯔꯥꯃꯥꯌꯣꯟꯁꯤꯗ ꯈ꯭ꯋꯥꯏꯗꯒꯤ ꯐꯠꯇ꯭ꯔꯤꯁꯦ ꯔꯥꯕꯣꯟ ꯍꯥꯏꯔꯤꯕ ꯍꯤꯡꯆꯥꯕꯁꯤ ꯑꯣꯏꯌꯦ꯫ ꯔꯥꯕꯣꯟ ꯍꯥꯏꯔꯤꯕ ꯍꯤꯡꯆꯥꯕꯁꯤ ꯃꯥꯅ ꯂꯪꯀꯥ ꯍꯥꯏꯔꯤꯕ ꯂꯝꯁꯤꯗꯩꯗ ꯅꯤꯡꯊꯧ ꯑꯣꯏꯅ ꯄꯥꯟꯕ ꯃꯇꯝꯗ ꯃꯥꯒꯤ ꯄ꯭ꯔꯖꯥ ꯃꯌꯥꯝꯁꯦ ꯍꯤꯡꯆꯥꯕ ꯉꯥꯛꯇ ꯉꯥꯏꯕ ꯍꯥꯏꯇꯥꯔꯦ꯫ ꯄ꯭ꯔꯖꯥꯁꯤꯡꯁꯦ ꯃꯤ ꯑꯝꯇ ꯑꯣꯏꯗꯕ, ꯑꯐꯕ ꯑꯝꯇ ꯂꯩꯇꯕ, ꯍꯤꯡꯆꯥꯕ ꯉꯥꯛꯇ, ꯇꯝꯊꯤꯕ ꯉꯥꯛꯇ ꯑꯣꯏꯌꯦꯕ ꯂꯪꯀꯥ ꯍꯥꯏꯁꯤꯗꯩꯗ꯫ ꯑꯗꯨꯕꯨ ꯔꯥꯕꯣꯟꯁꯤ ꯔꯥꯝꯅ ꯍꯥꯠꯇꯣꯏꯅꯤ꯫ ꯔꯥꯝꯅ ꯍꯥꯠꯂꯦ꯫ ꯔꯥꯝꯅ ꯍꯥꯠꯈ꯭ꯔ ꯃꯇꯨꯡꯗꯗꯤ ꯃꯥꯒꯤ ꯂꯪꯀꯥ ꯍꯥꯏꯔꯤꯕ ꯂꯝꯁꯦ ꯅꯤꯡꯊꯧ ꯑꯃ ꯄꯥꯟꯗꯕꯗꯤ ꯌꯥꯗꯕꯅꯤꯅ, ꯔꯥꯕꯣꯟꯁꯤꯒ ꯃꯥꯒꯤ ꯃꯅꯥꯎꯅꯨꯄꯥ ꯕꯤꯚꯤꯁꯣꯟ ꯑꯅ, ꯃꯥꯅ ꯑꯃꯨꯛ ꯅꯤꯡꯊꯧ ꯑꯣꯏꯗꯣꯏꯅꯦꯕꯀꯣ꯫ ꯕꯤꯚꯤꯁꯣꯟꯅ ꯅꯤꯡꯊꯧ ꯑꯣꯏꯔ ꯃꯇꯝꯗꯗꯤ ꯕꯤꯚꯤꯁꯣꯟꯒꯤ ꯑꯣꯏꯕ ꯃꯥꯒꯤ ꯂꯪꯀꯥꯒꯤ ꯄ꯭ꯔꯖꯥ ꯃꯌꯥꯝꯁꯦ ꯍꯤꯡꯆꯥꯕ ꯑꯝꯇ ꯂꯩꯇꯦ, ꯃꯤ ꯉꯥꯛꯇ ꯉꯥꯏꯈ꯭ꯔꯦꯕ꯫ ꯉꯁꯥꯏ ꯑꯩꯒꯥꯗꯨꯅ ꯀꯔꯤ ꯍꯥꯏ? ꯔꯥꯕꯣꯟꯅ ꯄꯥꯜꯂꯤꯉꯩ ꯃꯇꯝꯗ ꯑꯣꯏꯔꯝꯕ, ꯂꯩꯔꯝꯕ ꯍꯤꯡꯆꯥꯕ ꯃꯌꯥꯝꯗꯣ ꯑꯇꯣꯞꯄ ꯖꯒꯥ ꯑꯝꯗ ꯊꯩꯗꯣꯛꯈ꯭ꯔꯒ ꯅꯠꯇ꯭ꯔꯒ ꯂꯣꯏꯅ ꯍꯥꯠꯇꯣꯛꯈ꯭ꯔꯒ ꯃꯤ ꯉꯥꯛꯇ ꯄꯨꯔꯛꯑꯒ ꯁꯤꯜꯂꯕ꯭ꯔꯥ? ꯅꯠꯇꯦꯕ꯫ ꯃꯤꯗꯤ ꯑꯝꯇ ꯍꯣꯡꯗꯕ꯫ ꯍꯥꯏꯕꯗꯤ ꯃꯥꯒꯤ ꯃꯥꯒꯤ ꯋꯥꯈꯜꯗꯨꯅꯤꯗ꯫ ꯍꯤꯡꯆꯥꯕꯅ ꯃꯀꯣꯛ ꯊꯣꯡꯉꯤꯉꯩ, ꯍꯤꯡꯆꯥꯕꯅ ꯂꯨꯆꯤꯡꯉꯤꯉꯩꯗ ꯃꯥꯒꯤ ꯃꯈꯥ ꯊꯥꯕꯁꯤꯡꯗꯣ ꯂꯣꯏꯅꯃꯛ ꯍꯤꯡꯆꯥꯕ ꯑꯣꯜꯂꯦꯕ, ꯃꯥꯏ ꯄ꯭ꯔꯖꯥꯁꯤꯡꯁꯦ꯫ ꯑꯗꯨꯒꯨꯝꯕ ꯄ꯭ꯔꯖꯥ, ꯆꯞ ꯃꯥꯟꯅꯕ ꯄ꯭ꯔꯖꯥꯅꯤ, ꯃꯤꯗꯤ ꯑꯃꯠꯇ ꯑꯣꯏꯗꯣꯏꯅꯤ꯫ ꯑꯗꯨꯒꯨꯝꯕ ꯃꯤꯗꯨꯗꯩꯗ ꯑꯃꯨꯛ ꯕꯤꯚꯤꯁꯣꯟ ꯍꯥꯏꯕ ꯃꯤꯒꯤ ꯂꯤꯆꯠ ꯆꯠꯄꯀꯣ, ꯑꯐꯕ ꯂꯥꯏ ꯅꯤꯡꯕ, ꯃꯥꯅ ꯑꯃꯨꯛ ꯅꯤꯡꯊꯧ ꯑꯣꯏꯔ ꯃꯇꯝꯗꯗꯤ, ꯃꯥꯅ ꯂꯨꯆꯤꯡꯉ ꯃꯇꯝꯗꯗꯤ ꯉꯁꯥꯏꯒꯤ ꯄ꯭ꯔꯖꯥ ꯍꯤꯡꯆꯥꯕ ꯑꯣꯏꯔꯝꯕꯗꯣ ꯂꯣꯏꯅꯃꯛ ꯍꯤꯡꯆꯥꯕ ꯍꯥꯏꯕꯗꯣ ꯊꯥꯗꯣꯛꯈ꯭ꯔꯒ ꯃꯤ ꯑꯃꯨꯛ ꯑꯣꯜꯂꯛꯑꯦꯕ ꯃꯣꯏꯁꯤꯡꯁꯦ꯫ ꯍꯥꯏꯕꯗꯤ ꯃꯤꯑꯣꯏꯕꯒꯤ ꯋꯥꯈꯜ ꯆꯦꯜꯂꯛꯑꯦꯕ꯫ ꯍꯤꯡꯆꯥꯕ ꯍꯥꯏꯔꯒ ꯑꯩꯈꯣꯏꯅ ꯎꯗꯣꯏꯁꯦ ꯃꯆꯤꯒ ꯄꯥꯟꯕ, ꯃꯌꯥꯒ ꯁꯨꯝ ꯁꯥꯡꯕꯗꯣ ꯅꯠꯇꯦꯕ ꯍꯤꯡꯆꯥꯕ ꯍꯥꯏꯔꯒ ꯎꯗꯣꯏꯁꯦ꯫ ꯃꯥꯅ ꯇꯧꯊꯣꯔꯛꯏꯕ ꯊꯕꯛꯇꯣ ꯃꯤꯑꯣꯏꯕꯒꯤ ꯂꯤꯆꯠ ꯆꯠꯇꯕ ꯍꯥꯏꯇꯥꯔꯦ꯫ ꯑꯗꯨ ꯕꯤꯚꯤꯁꯣꯟꯅ ꯄꯥꯜꯂꯀꯥꯟꯗ ꯑꯃꯨꯛ ꯃꯤꯒꯤ ꯋꯥꯈꯜ ꯈꯜꯂꯛꯑꯒ ꯃꯤ ꯑꯣꯜꯂꯦꯕ ꯃꯣꯏꯁꯤꯡꯁꯦ꯫ ꯒ꯭ꯌꯥꯟ ꯇꯥꯕ꯭ꯔꯥ ꯍꯥꯏꯁꯦ? ꯌꯥꯝ ꯐꯖꯕꯅꯤ ꯏꯙꯧ ꯑꯩꯒꯥꯗꯨꯅ ꯍꯥꯏꯔꯝꯃꯤꯁꯦ꯫ ꯑꯗꯨꯅꯤ꯫ ꯑꯗꯨꯅ ꯅꯣꯏ ꯃꯌꯥꯝꯁꯤ ꯐꯔꯀꯥꯟꯗ, ꯑꯍꯟ ꯃꯊꯛ ꯊꯣꯡꯕꯁꯤꯡꯁꯦ ꯐꯔꯀꯥꯟꯗ ꯃꯈꯥ ꯊꯥꯕꯁꯤꯡꯁꯦ ꯂꯣꯏꯅ ꯐꯗꯣꯏꯅꯤ꯫ ꯑꯗꯨꯅ ꯑꯐꯕ ꯀꯥꯡꯕꯨ ꯅꯣꯏ ꯃꯊꯛ, ꯅꯣꯏꯒꯤ ꯃꯇꯧ ꯇꯝꯍꯟꯕ ꯑꯃ ꯆꯪꯉꯦꯕ꯫ ꯑꯩꯈꯣꯏ ꯃꯤꯒꯤ ꯃꯇꯧ ꯇꯝꯒꯗꯕꯅꯤꯀꯣ꯫ ꯀꯔꯝꯕ ꯃꯇꯧ ꯇꯝꯅꯤ? ꯉꯥꯎꯁꯟꯅꯕ, ꯂꯝ ꯍꯦꯟꯕ, ꯖꯨꯠ ꯆꯥꯗꯕ ꯃꯤꯒꯤ ꯃꯇꯧ ꯇꯝꯗꯧ ꯅꯠꯇꯦ꯫ ꯃꯤꯅ ꯅꯣꯛꯅꯒꯗꯕ, ꯀꯔꯦꯝꯅꯒꯗꯕ ꯄꯣꯠꯇꯣ ꯑꯗꯨ ꯃꯇꯧ ꯇꯝꯗꯧ ꯅꯠꯇꯦ꯫ ꯃꯇꯧ ꯇꯝꯗꯣꯏꯁꯦ ꯑꯐꯕ, ꯃꯤꯅ ꯀꯜꯂꯛꯅꯕ ꯌꯥꯕ, ꯇꯝꯖꯅꯤꯡꯉꯥꯏ ꯑꯣꯏꯕ ꯄꯣꯠꯁꯦ ꯃꯣꯏ ꯃꯇꯧ ꯇꯝꯒꯗꯕꯅꯦꯕ꯫ ꯃꯇꯧ ꯍꯥꯏꯕꯁꯤ ꯇꯝꯒꯗꯕꯅꯤꯀꯣ꯫ ꯀꯔꯝꯕꯒꯤ ꯃꯇꯧꯅꯣ ꯇꯝꯗꯣꯏꯁꯦ? ꯑꯐꯕꯒꯤ꯫ ꯑꯗꯨꯅ ꯃꯇꯧ ꯇꯝꯍꯟꯕ ꯑꯃ ꯆꯪꯉꯦꯕ, ꯑꯐꯕ ꯅꯣꯏꯒꯤꯁꯨ, ꯃꯌꯥꯝꯕꯗꯨꯅ ꯃꯊꯛ ꯊꯣꯡꯕ ꯅꯣꯏꯒꯤꯁꯨ, ꯃꯈꯥ ꯊꯥꯕꯁꯤꯡ ꯑꯅꯧꯕ ꯍꯧꯔꯛꯏ ꯃꯌꯥꯝꯁꯦ꯫ ꯑꯗꯨꯅ ꯅꯣꯏꯒꯤ ꯃꯇꯧ ꯇꯝꯍꯟꯒꯦ ꯍꯥꯏꯔꯒꯗꯤ ꯅꯣꯏ ꯐꯕ ꯑꯃ ꯆꯪꯉꯦꯕ꯫